ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯔꯨꯑꯣꯏꯕ ꯄꯥꯎ ꯄꯤꯖꯔꯤ꯫ ꯃꯈꯜ ꯑꯃꯠꯇꯒꯤ ꯁꯛꯇꯤꯅ ꯁꯅꯥ ꯀꯣꯅꯨꯡꯗ ꯂꯩꯔꯤꯕ ꯏꯕꯨꯙꯧꯒꯤ ꯈꯨꯕꯝ ꯃꯨꯟꯕ ꯉꯝꯂꯣꯏ ꯍꯥꯏꯅ ꯅꯧꯅ ꯈꯜꯂꯕ ꯁꯅꯥ ꯀꯣꯅꯨꯡ ꯁꯦꯝꯒꯠ ꯂꯨꯞꯀꯤ ꯄ꯭ꯔꯦꯁꯤꯗꯦꯟꯠ ꯒꯣꯄꯥꯜ ꯃꯆꯥ ꯑꯉꯣꯝꯆꯥꯅ ꯐꯣꯡꯗꯣꯛꯈ꯭ꯔꯦ꯫ ꯄꯥꯎ ꯁꯟꯗꯣꯛꯅ ꯄꯤꯖꯔꯤ꯫ ꯃꯈꯜ ꯑꯃꯠꯇꯒꯤ ꯁꯛꯇꯤ ꯑꯃꯠꯇꯅ ꯁꯅꯥ ꯀꯣꯅꯨꯡꯗ ꯂꯩꯔꯤꯕ ꯏꯕꯨꯙꯧꯒꯤ ꯈꯨꯕꯝ ꯃꯨꯟꯕ ꯉꯝꯂꯣꯏ ꯍꯥꯏꯅ ꯅꯧꯅ ꯈꯜꯂꯕ ꯁꯅꯥ ꯀꯣꯅꯨꯡ ꯁꯦꯝꯒꯠ ꯂꯨꯞꯀꯤ ꯑꯦꯛꯖꯤꯀ꯭ꯌꯨꯇꯤꯚ ꯀꯥꯎꯟꯁꯤꯜꯒꯤ ꯄ꯭ꯔꯦꯁꯤꯗꯦꯟꯠ ꯆꯤꯡꯁꯨꯕꯝ ꯒꯣꯄꯥꯜ ꯃꯆꯥ ꯑꯉꯣꯝꯆꯥꯅ ꯐꯣꯡꯗꯣꯛꯈ꯭ꯔꯦ꯫ ꯉꯁꯤ ꯁꯅꯥ ꯀꯣꯅꯨꯡꯗ ꯄꯥꯡꯊꯣꯛꯄ ꯁꯅꯥ ꯀꯣꯅꯨꯡ ꯁꯦꯝꯒꯠ ꯂꯨꯞꯀꯤ 2013ꯗꯒꯤ 16 ꯐꯥꯎꯕꯒꯤ ꯊꯧ ꯄꯨꯅꯅꯕ ꯑꯦꯛꯖꯤꯀ꯭ꯌꯨꯇꯤꯚ ꯀꯥꯎꯟꯁꯤꯜꯒꯤ ꯃꯤꯑꯣꯏ 31 ꯋꯥꯁꯛ ꯂꯧꯕꯒꯤ ꯊꯧꯔꯝꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯁꯅꯥ ꯀꯣꯅꯨꯡ ꯁꯦꯝꯒꯠ ꯁꯥꯒꯠ ꯂꯨꯞꯅ ꯁꯤꯟꯗꯨꯅ ꯁꯅꯥ ꯀꯣꯅꯨꯡꯒꯤ ꯆꯣꯉꯥꯕꯣꯟꯗ ꯄꯥꯡꯊꯣꯛꯈꯤꯕ ꯊꯧꯔꯝ ꯑꯗꯨꯗ ꯏꯅꯤꯡꯊꯧ ꯂꯩꯁꯦꯝꯕ ꯁꯅꯥꯖꯥꯎꯕꯅ ꯑꯦꯛꯖꯤꯀ꯭ꯌꯨꯇꯤꯚ ꯀꯃꯤꯇꯤꯒꯤ ꯃꯤꯑꯣꯏ 31ꯕꯨ ꯑꯔꯣꯟꯕ ꯉꯥꯛꯄ ꯑꯃꯗꯤ ꯆꯠꯅ ꯄꯊꯥꯞ ꯉꯥꯛꯄꯒꯤ ꯋꯥꯁꯛ ꯂꯧꯈꯤ꯫ ꯑꯦꯛꯖꯤꯀ꯭ꯌꯨꯇꯤꯚ ꯀꯥꯎꯟꯁꯤꯜꯒꯤ ꯄ꯭ꯔꯦꯁꯤꯗꯦꯟꯠ ꯑꯣꯏꯅ ꯆꯤꯡꯁꯨꯕꯝ ꯒꯣꯄꯥꯜ ꯃꯆꯥ ꯑꯉꯣꯝꯆꯥ, ꯚꯥꯏꯁ ꯄ꯭ꯔꯦꯁꯤꯗꯦꯟꯠꯇ ꯃꯤꯑꯣꯏ 13, ꯁꯦꯀ꯭ꯔꯦꯇꯔꯤ ꯖꯦꯅꯔꯦꯜꯗ ꯄꯨꯈ꯭ꯔꯤꯍꯣꯡꯕꯝ ꯑꯔꯥꯕ ꯃꯉꯥꯡ, ꯁꯦꯀ꯭ꯔꯦꯇꯔꯤ ꯑꯣꯔꯒꯅꯥꯏꯖꯦꯁꯟꯗ ꯋꯥꯏꯈꯣꯝ ꯂꯣꯌꯥꯉꯝꯕ ꯒꯣꯖꯦꯟ ꯃꯩꯇꯩ ꯍꯥꯏꯔꯒꯁꯨ ꯈꯪꯅꯕ ꯌꯥꯎꯅ ꯇꯣꯉꯥꯟ ꯇꯣꯉꯥꯟꯕ ꯐꯝ ꯄꯨꯅꯅꯕ ꯑꯃꯗꯤ ꯑꯦꯛꯖꯤꯀ꯭ꯌꯨꯇꯤꯚ ꯃꯦꯝꯕꯔ ꯑꯣꯏꯅꯅꯕ ꯄꯨꯟꯅ ꯃꯤꯑꯣꯏ 31ꯕꯨ ꯋꯥꯁꯛ ꯂꯧꯕ ꯂꯣꯏꯔꯕ ꯃꯇꯨꯡꯗ ꯃꯈꯣꯏ ꯃꯈꯣꯏꯒꯤ ꯁꯛꯇꯥꯛ ꯆꯦꯁꯤꯡ ꯏꯅꯤꯡꯊꯧ ꯂꯩꯁꯦꯝꯕ ꯁꯅꯥꯖꯥꯎꯕꯅ ꯈꯨꯠꯁꯤꯟꯅꯈꯤ꯫ ꯊꯧꯔꯝ ꯑꯗꯨꯒ ꯃꯔꯤ ꯂꯩꯅꯅ ꯅꯧꯅ ꯄ꯭ꯔꯦꯁꯤꯗꯦꯟꯠ ꯈꯜꯂꯕ ꯆꯤꯡꯁꯨꯕꯝ ꯒꯣꯄꯥꯜ ꯃꯆꯥ ꯑꯉꯣꯝꯆꯥꯅ ꯍꯥꯏꯈꯤꯕꯗ, ꯃꯅꯤꯄꯨꯔꯒꯤ ꯁꯅꯥ ꯀꯣꯅꯨꯡ ꯑꯁꯤꯒꯤ ꯁꯥꯡꯂꯕ ꯏꯇꯤꯍꯥꯁ ꯂꯩꯖꯕ ꯃꯐꯝ ꯑꯃꯅꯤ꯫ ꯃꯁꯤꯕꯨ ꯃꯥꯡꯍꯟꯅꯕꯒꯤ ꯊꯕꯛ ꯑꯁꯤ 1976 ꯑꯗꯨꯋꯥꯏꯗꯒꯤ ꯍꯧꯔꯛꯈ꯭ꯔꯦ꯫ ꯏꯄꯥ ꯏꯄꯨ ꯀꯌꯥꯅ ꯊꯋꯥꯏꯅ ꯄꯣꯟꯊꯥ ꯑꯣꯏꯗꯨꯅ ꯊꯝꯕꯤꯔꯝꯕ ꯖꯥꯇꯤ ꯀꯌꯥꯅ ꯈꯨꯟꯗꯥꯔꯤꯕ ꯃꯅꯤꯄꯨꯔꯒꯤ ꯁꯅꯥ ꯀꯣꯅꯨꯡ ꯑꯁꯤ ꯁꯔꯀꯥꯔꯅ ꯂꯧꯁꯤꯟꯅꯕ ꯍꯣꯠꯅꯔꯤꯕ ꯑꯁꯤ ꯑꯔꯦꯝꯕ ꯇꯥꯒꯅꯤ꯫ ꯏꯕꯨꯙꯧ ꯄꯥꯈꯪꯕꯅ ꯁꯥꯗꯣꯡꯂꯤꯕ ꯃꯐꯝ ꯑꯁꯤ ꯃꯤꯔꯥꯏꯕ ꯌꯥꯗꯦ꯫ ꯄ꯭ꯔꯤꯊꯤꯕꯤꯒꯤ ꯑꯆꯧꯕ ꯁꯛꯇꯤ ꯑꯃꯠꯇꯅ ꯈꯨꯕꯝ ꯑꯁꯤ ꯃꯨꯟꯕ ꯉꯝꯂꯣꯏ ꯍꯥꯏꯈꯤ꯫ ꯄ꯭ꯔꯤꯊꯤꯕꯤꯒꯤ ꯁꯛꯇꯤ ꯑꯃꯠꯇꯅ ꯏꯕꯨꯙꯧꯒꯤ ꯈꯨꯕꯝ ꯃꯨꯟꯕꯗꯤ ꯉꯝꯃꯣꯏ꯫ ꯂꯩꯕꯥꯛ ꯃꯤꯌꯥꯝꯗ ꯏꯅꯤꯡꯊꯧꯅ ꯆꯦꯛꯁꯤꯟꯅꯕꯤ, ꯂꯩꯕꯥꯛ ꯃꯤꯌꯥꯝꯅ ꯊꯧꯗꯥꯕꯤꯕ ꯄꯨꯝꯅꯃꯛꯇꯣ ꯏꯀꯣꯛ ꯅꯣꯟꯅ ꯂꯧꯖꯔꯒ ꯃꯊꯧ ꯄꯥꯡꯅꯕ ꯏꯕꯨꯙꯧꯒꯤ ꯈꯨꯕꯝ ꯑꯃꯁꯨꯡ ꯏꯅꯤꯡꯊꯧꯒꯤ ꯈꯨꯕꯝ, ꯀꯪꯂꯩꯆꯥꯁꯤꯡꯒꯤ ꯅꯥꯠ ꯀꯟꯅꯕ ꯄꯨꯋꯥꯔꯤ ꯑꯣꯏꯕ ꯂꯤꯛꯂꯝꯁꯦ ꯊꯥ ꯃꯈꯩ ꯂꯤꯛꯂꯝ ꯇꯠꯇꯅ ꯀꯥꯏꯗꯅ ꯂꯩꯅꯕꯒꯤꯗꯃꯛꯇ ꯑꯩ ꯉꯝꯈꯩ ꯍꯣꯠꯅꯖꯒꯦ꯫ ꯉꯝꯁꯨ ꯉꯝꯒꯅꯤ ꯈꯜꯂꯤ, ꯃꯥꯏ ꯄꯥꯛꯀꯅꯤ ꯈꯜꯂꯤ꯫ ꯃꯃꯥꯡ ꯊꯥꯒꯤ ꯇꯥꯡ 19ꯗ ꯌꯥꯏꯔꯤꯄꯣꯛ ꯌꯨꯅꯤꯚꯔꯁꯦꯜ ꯀꯣꯂꯦꯖꯀꯤ ꯃꯍꯩꯔꯣꯏ ꯑꯔꯤꯁꯃꯥꯕꯨ VDF ꯑꯣꯏꯕ ꯇꯥꯖ ꯈꯥꯟ ꯀꯧꯕ ꯌꯥꯏꯔꯤꯄꯣꯛ ꯁꯤꯡꯗꯥꯗꯒꯤ ꯃꯤꯑꯣꯏ ꯑꯁꯤꯅ ꯂꯨꯆꯤꯡꯕ ꯀꯥꯡꯕꯨ ꯑꯃꯅ ꯀꯣꯂꯦꯖ ꯀꯦꯝꯄꯁꯇꯒꯤ ꯐꯥꯗꯨꯅ ꯄꯨꯔꯕ ꯃꯇꯨꯡꯗ ꯏꯖꯠ ꯃꯥꯡꯍꯟꯈꯤ ꯍꯥꯏꯕ ꯋꯥꯊꯣꯛ ꯑꯁꯤꯒꯤ ꯃꯇꯥꯡꯗ ꯅꯥꯀꯜ ꯑꯅꯤꯅ ꯅꯍꯥꯟ ꯃꯈꯩ ꯊꯧꯗꯣꯛ ꯑꯁꯤ ꯆꯨꯝꯃꯤ ꯂꯥꯜꯂꯤ ꯍꯥꯏꯗꯨꯅ ꯍꯨꯟꯗꯣꯛ ꯍꯨꯟꯖꯤꯟ ꯇꯧꯗꯨꯅ ꯂꯥꯛꯄ ꯑꯗꯨ ꯊꯧꯗꯣꯛ ꯑꯗꯨꯗ ꯌꯥꯎꯔꯨꯕꯅꯤ ꯍꯥꯏꯕ ꯌꯥꯏꯔꯤꯄꯣꯛ ꯆꯉꯝꯗꯕꯤ ꯃꯊꯛ ꯂꯩꯀꯥꯏꯗꯒꯤ ꯃꯟꯁꯝ ꯃꯌꯨꯝ ꯏꯇꯣꯆꯥ ꯉꯁꯤ ꯃꯤꯌꯥꯝꯅ ꯃꯌꯨꯝꯗꯒꯤ ꯐꯥꯔꯒ ꯌꯥꯏꯔꯤꯄꯣꯛ ꯁꯤꯡꯗꯥꯗ ꯂꯩꯕ ꯄ꯭ꯔꯙꯥꯟ MD Imran ꯈꯥꯟꯒꯤ ꯌꯨꯝꯗ ꯄꯨꯔꯛꯇꯨꯅ ꯋꯥꯍꯪ ꯄꯥꯎꯍꯪ ꯆꯠꯊꯈ꯭ꯔꯦ꯫ ꯃꯍꯥꯛ ꯐꯥꯈ꯭ꯔꯦ ꯇꯥꯕꯗ ꯃꯁꯤꯡ ꯌꯥꯝꯂꯕ ꯄꯨꯂꯤꯁꯀꯤ ꯀꯥꯡꯕꯨꯅ ꯄ꯭ꯔꯙꯥꯟꯒꯤ ꯌꯨꯝꯗ ꯂꯥꯛꯄꯗ ꯃꯤꯌꯥꯝꯅ ꯊꯤꯡꯗꯨꯅ ꯄꯨꯂꯤꯁꯁꯤꯡ ꯑꯗꯨ ꯍꯜꯍꯟꯈ꯭ꯔꯦ꯫ ꯊꯣꯛꯈꯤꯕ ꯊꯧꯗꯣꯛ ꯑꯗꯨꯒꯤ ꯃꯇꯥꯡꯗ ꯏꯇꯣꯆꯥꯅ ꯃꯤꯌꯥꯝꯗ ꯋꯥꯐꯝ ꯀꯌꯥ ꯐꯣꯡꯗꯣꯛꯈ꯭ꯔꯦ꯫ ꯉꯁꯤ ꯌꯥꯏꯔꯤꯄꯣꯛ ꯁꯤꯡꯗꯥꯗ ꯂꯩꯕ ꯄ꯭ꯔꯙꯥꯟ MD Imran ꯈꯥꯟꯒꯤ ꯌꯨꯝꯗ ꯄꯥꯡꯊꯣꯛꯈꯤꯕ ꯃꯤꯌꯥꯝꯒꯤ ꯃꯤꯐꯝꯗ ꯏꯇꯣꯆꯥꯅ ꯃꯈꯥ ꯇꯥꯅ ꯍꯥꯏꯈꯤꯕꯗ, ꯖꯨꯟꯒꯤ ꯇꯥꯡ 19ꯗ ꯃꯍꯥꯛꯅ ꯃꯌꯨꯝꯗ ꯂꯩꯔꯤꯉꯩꯗ ꯅꯨꯃꯤꯗꯥꯡ ꯄꯨꯡ 12 ꯇꯥꯔꯝꯗꯥꯏꯗ VDF ꯑꯣꯏꯕ ꯇꯥꯖ ꯈꯥꯟꯅ ꯂꯨꯆꯤꯡꯕ ꯁꯥꯍꯤꯗ ꯈꯥꯟ ꯀꯧꯕ ꯃꯤꯑꯣꯏ ꯑꯃꯒ ꯑꯇꯣꯞꯄ ꯃꯁꯛ ꯈꯪꯗꯕ ꯃꯤꯑꯣꯏ ꯑꯃꯒ ꯄꯨꯟꯅ ꯑꯔꯤꯁꯃꯥꯕꯨ ꯄꯨꯔꯒ ꯃꯍꯥꯛꯀꯤ ꯃꯌꯨꯝꯗ ꯂꯥꯛꯈꯤ꯫ ꯃꯈꯣꯏꯅ ꯑꯔꯤꯁꯃꯥꯕꯨ ꯃꯍꯥꯛꯀꯤ ꯃꯌꯨꯝꯗ ꯄꯣꯗꯨꯅ ꯄꯨꯁꯤꯜꯂꯛꯈꯤ꯫ ꯃꯇꯝ ꯑꯗꯨꯗ ꯑꯔꯤꯁꯃꯥ ꯒ꯭ꯌꯥꯟ ꯇꯥꯈꯤꯗꯦ꯫ ꯇꯥꯖ ꯈꯥꯟꯅ ꯃꯉꯣꯟꯗ ꯑꯔꯤꯁꯃꯥꯒꯤ ꯃꯌꯨꯝꯗ ꯊꯤꯜꯂꯨꯁꯤ ꯍꯥꯏꯅ ꯇꯛꯁꯤꯜꯂꯛꯈꯤ꯫ ꯃꯍꯥꯛꯅ ꯌꯥꯗꯕꯗꯒꯤ ꯃꯁꯛ ꯈꯪꯗꯕ ꯃꯤꯑꯣꯏ ꯑꯃ ꯌꯥꯎꯔꯛꯄ ꯑꯗꯨꯅ ꯃꯉꯣꯟꯗ ꯅꯣꯡꯃꯩꯅ ꯅꯝꯗꯨꯅ ꯊꯧꯗꯣꯛ ꯑꯁꯤꯒꯤ ꯃꯇꯥꯡꯗ ꯍꯥꯏꯗꯣꯛꯂꯕꯗꯤ ꯍꯥꯠꯀꯅꯤ ꯍꯥꯏꯅ ꯀꯤꯍꯟꯕꯒ ꯂꯣꯏꯅꯅ ꯑꯔꯤꯁꯃꯥꯕꯨ ꯊꯤꯟꯕꯗ ꯃꯍꯥꯛꯄꯨ ꯌꯥꯎꯍꯟꯈꯤ꯫ ꯃꯍꯥꯛꯀꯤ ꯃꯌꯨꯝꯗꯒꯤ ꯀꯤꯂꯣꯃꯤꯇꯔ 2ꯔꯣꯝ ꯂꯥꯞꯅ ꯂꯩꯕ ꯑꯔꯤꯁꯃꯥꯒꯤ ꯌꯨꯝ ꯐꯥꯎꯕ ꯈꯣꯡꯅ ꯆꯠꯇꯨꯅ ꯊꯤꯟꯈꯤ꯫ ꯍꯧꯖꯤꯛꯀꯤ ꯅꯨꯄꯤꯁꯤ ꯇꯥꯖ ꯈꯥꯟ ꯍꯥꯏꯔꯤꯕ ꯅꯨꯄꯥꯁꯤꯅ ꯄꯣꯔꯒ ꯄꯨꯏ꯫ ꯄꯣꯔ ꯄꯨꯔꯒ ꯃꯣꯏ ꯑꯃ ꯃꯃꯥꯟꯅꯕꯅ ꯁꯧꯒꯠꯂꯦ꯫ ꯑꯗꯨꯝ ꯑꯩꯁꯦ ꯆꯠꯃꯤꯟꯅꯩ꯫ ꯑꯗꯣ ꯑꯩꯅ ꯍꯪꯉꯦ, "ꯀꯔꯤꯒꯤꯅꯣ ꯅꯨꯄꯤꯁꯤꯅ ꯄꯣꯔ ꯄꯨꯔꯤꯁꯦ?" "ꯃꯥꯁꯦ ꯈꯔ ꯁꯣꯟꯕꯖꯥꯠꯅꯦ, ꯑꯗꯣ ꯋꯥꯈꯜ ꯅꯨꯡꯉꯥꯏꯇꯅ ꯋꯥꯟꯊ ꯃꯥꯜꯂꯦ꯫ ꯃꯌꯨꯝ ꯌꯧꯔꯒ ꯑꯗꯨꯝ ꯐꯖꯅꯦꯅ" ꯍꯥꯏ꯫ ꯍꯥꯏꯕꯅꯦ꯫ ꯃꯣꯏꯒꯤ ꯍꯧꯖꯤꯛꯀꯤ ꯊꯣꯡꯒꯥꯟꯁꯦ ꯆꯪꯉꯦꯅ, ꯆꯪꯉ ꯃꯇꯨꯡꯁꯤꯗ ꯍꯧꯖꯤꯛꯀꯤ ꯅꯨꯄꯤ ꯃꯆꯥꯁꯤ ꯃꯣꯏꯒꯤ ꯌꯨꯝ ꯃꯅꯥꯛ, ꯍꯧꯖꯤꯛꯀꯤ ꯁꯂꯝ ꯃꯆꯤꯟ ꯁꯝꯕꯜ ꯂꯩ ꯈꯔ ꯍꯧꯔꯤꯕꯀꯣ꯫ ꯑꯗꯨꯗ ꯃꯣꯏ ꯄꯨꯁꯤꯜꯂꯒ ꯃꯣꯏꯅ ꯅꯨꯄꯤꯗꯣ ꯑꯗꯨꯗ ꯊꯝꯃꯝꯃꯦ꯫ ꯃꯤꯐꯝ ꯑꯗꯨꯗ ꯁꯔꯨꯛ ꯌꯥꯈꯤꯕ JACꯒꯤ ꯀꯟꯚꯦꯅꯔ MD ꯑꯌꯨꯕ ꯀꯣꯔꯤꯅ ꯍꯥꯏꯈꯤꯕꯗ, ꯑꯔꯤꯁꯃꯥꯕꯨ ꯏꯖꯠ ꯃꯥꯡꯍꯟꯕꯗ ꯆꯦꯟꯅꯔꯤꯕ ꯇꯥꯖ ꯈꯥꯟ ꯑꯁꯤ ꯃꯁꯛ ꯈꯪꯂꯕ ꯐꯥꯎꯕꯗ ꯊꯧꯕꯥꯜꯒꯤ SP ꯑꯃꯗꯤ ꯑꯇꯩ ꯄꯨꯂꯤꯁꯁꯤꯡꯅ ꯐꯥꯗꯨꯅ ꯆꯩꯔꯥꯛ ꯄꯤꯗꯕ ꯍꯥꯏꯕꯁꯤ ꯂꯥꯏꯕꯛ ꯊꯤꯕꯅꯤ꯫ ꯊꯧꯗꯣꯛ ꯑꯁꯤꯒꯤ ꯆꯞ ꯆꯥꯕ ꯋꯥꯐꯝꯁꯤꯡ ꯍꯣꯝ ꯃꯤꯅꯤꯁꯇꯔꯗ ꯈꯪꯍꯟꯗꯨꯅ ꯆꯦꯟꯅꯔꯤꯕꯁꯤꯡ ꯆꯩꯔꯥꯛ ꯄꯤꯅꯅꯕ ꯍꯣꯠꯅꯒꯅꯤ ꯍꯥꯏꯈꯤ꯫ JACꯒ ꯌꯥꯎꯅ ꯄꯨꯟꯅ ꯐꯝꯃꯤꯟꯅꯕ ꯃꯇꯝꯗ ꯊꯧꯕꯥꯜ SPꯅ ꯍꯛꯊꯦꯡꯅꯅ ꯍꯥꯏꯔꯤꯕ ꯅꯨꯄꯤ ꯃꯆꯥ ꯑꯗꯨ ꯇꯧꯁꯤꯟꯅꯕꯅꯤ, ꯇꯥꯠꯅꯤ, ꯃꯉꯣꯟꯗ ꯗꯔꯀꯥꯔ ꯂꯩ, ꯐꯨꯕ ꯆꯩꯕ꯫ Then ꯑꯗꯨꯇ ꯅꯠꯇꯅ ꯍꯥꯏꯔꯤꯕ ꯊꯧꯗꯣꯛ ꯑꯗꯨ ꯊꯣꯛꯏ, ꯔꯦꯞ ꯇꯧꯔꯦ ꯍꯥꯏꯕꯁꯤꯗꯤ ꯃꯁꯥ ꯃꯁꯥ ꯌꯥꯅꯔꯒ ꯇꯧꯕ ꯔꯦꯞꯅꯤ, ꯑꯩꯈꯣꯏ ꯈꯪꯉꯤ꯫ ꯅꯈꯣꯏ ꯈꯨꯟꯗꯨꯗ ꯂꯩ, ꯈꯨꯟꯗꯨꯗꯒꯤ ꯃꯤ ꯐꯥꯒꯗꯕꯅꯤ ꯍꯥꯏꯗꯅ ꯍꯥꯏꯕꯗ ꯑꯩꯅ, ꯁꯥꯔ, ꯚꯤꯛꯇꯤꯝꯅ ꯍꯥꯏꯔꯤꯕ ꯅꯨꯄꯥ ꯑꯁꯤ ꯑꯦꯔꯦꯁ ꯇꯧꯔꯕ ꯑꯥꯐꯇꯔ DNA test ꯇꯧꯕꯗ ꯀꯔꯤ ꯀꯥꯏꯕ ꯂꯩ? ꯅꯨꯄꯤ ꯃꯆꯥ ꯑꯁꯤ ꯔꯦꯞ ꯇꯧꯔꯦ ꯍꯥꯏꯁꯤ DNA test ꯇꯧꯔꯒ ꯈꯪꯕꯅꯤ꯫ ꯂꯥꯏꯛ ꯑꯗꯨꯃꯥꯏꯅ ꯅꯨꯄꯤ ꯃꯆꯥꯁꯤꯅ ꯑꯩꯉꯣꯟꯗ ꯔꯦꯞ ꯇꯧꯕ ꯅꯨꯄꯥ ꯑꯗꯨ ꯑꯁꯤꯅꯤꯅ ꯊꯤꯜꯂꯦ꯫ ꯊꯤꯜꯂꯤꯕ ꯅꯨꯄꯥ ꯑꯁꯤ ꯐꯥꯕꯤꯔꯒ DNA test ꯇꯧꯕꯗꯤ ꯀꯔꯤ ꯀꯥꯏꯕ ꯂꯩꯕꯅꯣ ꯁꯥꯔ ꯍꯥꯏꯕꯗ, ꯃꯥꯗꯤ ꯄ꯭ꯔꯤꯁꯤꯁ ꯀ꯭ꯋꯦꯁꯟꯅꯤ, ꯃꯥ VDFꯅꯤ, ꯑꯗꯨꯒ ꯄꯨꯂꯤꯁ ꯍꯣꯠꯅꯔꯤꯕꯅꯤ, ꯍꯧꯖꯤꯛ ꯄꯨꯂꯤꯁꯀꯤ ꯔꯤꯇꯟ ꯀꯩꯀꯩ ꯐꯝꯗꯅ ꯈꯣꯠꯇꯅ ꯃꯌꯥꯝ ꯇꯧꯔꯤꯕꯅꯤ꯫ ꯃꯥꯅ ꯍꯦꯛꯇ ꯀꯩꯁꯨ ꯂꯩꯇꯕ ꯅꯨꯄꯤ ꯃꯆꯥ ꯃꯍꯥꯛꯅ ꯍꯦꯛꯇ ꯃꯤꯁꯇꯔ ꯇꯥꯖ ꯈꯥꯟꯅꯤ ꯍꯥꯏꯔꯒ ꯑꯩꯅ ꯑꯗꯨ ꯇꯧꯒꯗꯧ ꯅꯠꯇꯦ꯫ ꯑꯁꯨꯝꯅ ꯊꯧꯕꯥꯜ SPꯅ ꯍꯥꯏꯕ꯫ ꯌꯥꯝꯅ JAC ꯑꯃꯗꯤ ꯂꯨꯞꯁꯤꯡꯕꯨ ꯅꯦꯒ꯭ꯂꯦꯛ ꯇꯧꯕ ꯄꯨꯂꯤꯁꯀꯤ ꯌꯥꯝꯅ ꯃꯑꯣꯡ ꯃꯔꯤꯜ ꯆꯨꯝꯗꯕ ꯁꯥꯁꯟꯅꯦꯅ ꯑꯩꯅ ꯂꯧꯅꯤꯡꯉꯤ꯫ ꯊꯧꯕꯥꯜ ꯗꯤꯁꯇ꯭ꯔꯤꯛꯀꯤ MSFꯀꯤ ꯄ꯭ꯔꯦꯁꯤꯗꯦꯟꯠ ꯑꯕꯨꯡ ꯃꯦꯍꯇꯥꯅ ꯍꯥꯏꯈꯤꯕꯗ, ꯇꯥꯖ ꯈꯥꯟꯕꯨ ꯌꯥꯏꯔꯤꯄꯣꯛꯀꯤ SDPOꯅ ꯐꯥꯔꯨꯔꯕ ꯃꯇꯨꯡꯗ ꯑꯃꯨꯛ ꯊꯨꯅ ꯊꯥꯗꯣꯛꯈꯤꯕ ꯑꯁꯤ ꯊꯧꯗꯣꯛ ꯑꯁꯤꯒꯤ ꯃꯇꯥꯡꯗ ꯃꯔꯤꯛ ꯆꯨꯝꯅ ꯊꯤꯒꯠꯄꯤꯗ꯭ꯔꯦ ꯍꯥꯏꯕ ꯇꯥꯛꯄꯅꯤ꯫ ꯄꯨꯂꯤꯁ ꯗꯤꯄꯥꯔꯠꯃꯦꯟꯠꯅ ꯑꯆꯨꯝꯕ ꯊꯕꯛ ꯇꯧꯗꯕꯗꯒꯤ ꯃꯔꯥꯜ ꯂꯩꯔꯕ ꯃꯤꯑꯣꯏꯁꯤꯡ ꯀꯟꯈꯠꯇꯨꯅ ꯊꯝꯕꯅꯤ꯫ ꯄ꯭ꯔꯖꯥꯁꯤꯡꯅ ꯑꯀꯟꯕ ꯏꯍꯧ ꯆꯪꯁꯤꯟꯗ꯭ꯔꯤꯉꯩꯗ ꯄꯨꯂꯤꯁꯅ ꯆꯞ ꯆꯥꯕ ꯊꯕꯛ ꯄꯥꯏꯈꯠꯇꯨꯅ ꯑꯥꯏꯟꯒꯤ ꯑꯣꯏꯕ ꯊꯕꯛ ꯄꯥꯏꯈꯠꯄꯅ ꯐꯒꯅꯤ ꯍꯥꯏꯈꯤ꯫ ꯊꯧꯕꯥꯜ ꯗꯤꯁꯇ꯭ꯔꯤꯛꯀꯤ SDPOꯅ ꯄꯤꯕ ꯀꯃꯦꯟꯒꯤ ꯃꯇꯨꯡ ꯏꯟꯅꯁꯨ ꯁꯥꯇ꯭ꯔ ꯃꯃꯥꯡꯗ ꯇꯥꯖ ꯈꯥꯟ ꯐꯥꯔ ꯃꯇꯨꯡꯗ ꯃꯥꯁꯦ ꯑꯃꯨꯛ ꯊꯥꯗꯣꯛꯈꯤꯕꯁꯤ ꯃꯔꯥꯜ ꯂꯩꯇꯦ꯫ ꯁꯤꯡꯇꯝꯒꯤ ꯄꯣꯁꯇ ꯃꯥꯒꯤ OC, ꯃꯥꯒꯤ ꯀꯃꯥꯟꯗꯤꯡ ꯑꯣꯐꯤꯁꯔꯁꯤꯅ ꯃꯥꯁꯤ ꯗ꯭ꯌꯨꯇꯤ ꯇꯧꯔꯒ ꯂꯩ ꯍꯥꯏꯕꯅꯤ꯫ ꯁꯤꯡꯇꯝꯒꯤ ꯄꯣꯁꯅ ꯂꯨꯄꯥ ꯀꯌꯥ SDPOꯗꯒꯤ ꯂꯧꯔꯒ, SDPOꯅ ꯀꯔꯝꯕ ꯑꯣꯊꯣꯔꯤꯇꯤꯒꯤ ꯄꯩꯁꯥ ꯀꯌꯥ ꯆꯥꯔꯒ ꯀꯦꯁꯁꯤ ꯀꯨꯞꯁꯟꯅꯕ ꯍꯣꯠꯅꯔꯤꯕꯅꯣ? ꯃꯅꯤꯄꯨꯔ ꯄꯨꯂꯤꯁ ꯗꯤꯄꯥꯔꯠꯃꯦꯟꯠꯁꯤ ꯄꯩꯁꯥ ꯆꯥꯔꯒ ꯀꯨꯞꯁꯜꯂꯒ ꯑꯔꯥꯟꯕ ꯃꯌꯥꯝꯁꯤ ꯂꯨꯞꯁꯜꯂꯒ ꯊꯝꯃꯒꯗꯤ ꯃꯁꯥ ꯃꯁꯥꯒꯤ ꯏꯃꯨꯡꯗ ꯊꯣꯛꯂꯛꯄ ꯑꯔꯥꯟꯕꯗꯗꯤ ꯀꯅꯥꯅ ꯃꯦꯅꯦꯖ ꯇꯧꯒꯗꯒꯦ ꯅꯠꯇ꯭ꯔꯒ ꯀꯅꯥꯅ ꯃꯦꯟꯇꯦꯟ ꯇꯧꯒꯗꯒꯦ, ꯐꯦꯁ ꯇꯧꯒꯗꯒꯦ? ꯁꯤ ꯆꯞ ꯆꯥꯅ ꯍꯪꯅꯤꯡꯉꯤ꯫ ꯏꯝꯐꯥꯜ ꯋꯦꯁ꯭ꯠ ꯀꯃꯥꯟꯗꯣꯅ RPF PLAꯒꯤ ꯊꯥꯡꯖꯝ ꯖꯦꯝꯁ ꯀꯧꯕ ꯁꯤꯡꯖꯃꯩ ꯃꯌꯦꯡꯕꯝ ꯂꯩꯀꯥꯏꯗꯒꯤ ꯃꯤꯑꯣꯏ ꯑꯃ ꯆꯠꯈꯤꯕ ꯇꯥꯡ 12ꯒꯤ ꯅꯨꯃꯤꯗꯥꯡ ꯋꯥꯏꯔꯝꯗ ꯁꯤꯡꯖꯃꯩ ꯀꯨꯃꯥꯔ ꯐꯥꯔꯃꯥꯁꯤ ꯃꯌꯥꯗꯒꯤ ꯐꯥꯔꯦ ꯍꯥꯏꯔꯤ꯫ ꯃꯉꯣꯟꯗꯒꯤ ꯍꯦꯟ ꯒ꯭ꯔꯦꯅꯦꯗ ꯑꯃꯒ ꯂꯣꯏꯅꯅ ꯃꯣꯕꯥꯏꯜ ꯑꯃꯁꯨ ꯐꯪꯕ ꯉꯝꯂꯦ ꯍꯥꯏꯅ ꯏꯝꯐꯥꯜ ꯋꯦꯁ꯭ꯠꯀꯤ SPꯅ ꯊꯣꯛꯄ ꯆꯦꯔꯣꯜ ꯑꯃꯅ ꯈꯪꯍꯜꯂꯛꯂꯤ꯫ ꯃꯈꯥ ꯇꯥꯔꯛꯄ ꯄꯥꯎ ꯑꯃꯨꯛ ꯄꯤꯖꯔꯤ꯫ ꯊꯥ ꯑꯁꯤꯒꯤ ꯇꯥꯡ 23 ꯐꯥꯎꯕ ꯏꯟꯗꯤꯌꯥꯒꯤ ꯁ꯭ꯇꯦꯠ ꯈꯨꯗꯤꯡꯃꯛꯇ ꯆꯠꯊꯒꯗꯕ ꯌꯨꯕ ꯁꯗꯁ꯭ꯌ ꯌꯨꯕ ꯃꯤꯇ꯭ꯔ ꯑꯚꯤꯌꯥꯟ ꯀꯧꯕ ꯀꯦꯝꯄꯦꯟ ꯑꯃ BJP Manipur ꯄ꯭ꯔꯗꯦꯁꯀꯤ ꯌꯨꯕ ꯃꯣꯔꯆꯥꯅ ꯁꯤꯟꯗꯨꯅ ꯁ꯭ꯇꯦꯠ ꯑꯁꯤꯗꯁꯨ ꯆꯠꯊꯔꯒꯅꯤ ꯍꯥꯏꯔꯦ꯫ ꯍꯤꯔꯝ ꯑꯁꯤꯒ ꯃꯔꯤ ꯂꯩꯅꯅ ꯉꯁꯤ BJPꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯌꯨꯊꯀꯤ ꯄ꯭ꯔꯦꯁꯤꯗꯦꯟꯠ ꯑꯣ ꯃꯥꯂꯦꯁꯅꯥꯅ ꯐꯣꯡꯗꯣꯛꯈꯤꯕꯗ, ꯀꯦꯝꯄꯦꯟ ꯑꯁꯤꯗ ꯃꯁꯥꯒꯤ ꯆꯍꯤ 18ꯗꯒꯤ 25 ꯐꯥꯎꯕꯒꯤ ꯃꯅꯨꯡꯗ ꯂꯩꯕ ꯅꯍꯥꯁꯤꯡꯗ ꯏꯟꯗꯤꯌꯥꯒꯤ ꯃꯤꯈꯜ ꯀꯔꯤꯅꯣ ꯍꯥꯏꯕ ꯒ꯭ꯌꯥꯟ ꯇꯥꯍꯟꯕꯒ ꯂꯣꯏꯅꯅ ꯃꯤꯈꯜꯗ ꯁꯔꯨꯛ ꯌꯥꯍꯟꯅꯅꯕ ꯀꯦꯝꯄꯦꯟ ꯆꯠꯊꯒꯅꯤ꯫ ꯈꯨꯡꯒꯪ ꯈꯨꯡꯒꯪ ꯆꯠꯇꯨꯅ ꯅꯍꯥꯁꯤꯡꯕꯨ ꯒ꯭ꯌꯥꯟ ꯇꯥꯅꯅꯕ ꯊꯕꯛ ꯄꯥꯏꯈꯠꯀꯅꯤ꯫ ꯀꯣꯡꯒ꯭ꯔꯦꯁꯅ ꯂꯤꯁꯥꯡ ꯁꯤꯠꯅ ꯄꯥꯜꯂꯛꯄꯗꯒꯤ ꯇꯪꯗꯨ ꯂꯩꯇꯥꯗꯕ, ꯅꯨꯄꯤꯗ ꯆꯠꯊꯕ ꯀ꯭ꯔꯥꯏꯝ ꯍꯦꯟꯒꯠꯄꯅꯆꯤꯡꯕ ꯐꯤꯕꯝꯁꯤꯡ ꯑꯁꯤꯗꯒꯤ ꯀꯣꯛꯅꯅꯕ ꯑꯦꯋꯦꯔꯅꯦꯁ ꯀꯦꯝꯄꯦꯟꯁꯨ ꯄꯥꯡꯊꯣꯛꯀꯅꯤ ꯍꯥꯏꯈꯤ꯫ ꯀꯦꯝꯄꯦꯟ ꯑꯁꯤꯒꯤ ꯑꯩꯈꯣꯏꯅ ꯃꯃꯤꯡ ꯑꯃ ꯂꯧꯖꯔꯦ, ꯑꯩꯈꯣꯏꯒꯤ ꯌꯨꯕ ꯁꯗꯁ꯭ꯌ ꯌꯨꯕ ꯃꯤꯇ꯭ꯔ ꯑꯚꯤꯌꯥꯟ ꯍꯥꯏꯅ ꯑꯩꯈꯣꯏ ꯊꯣꯜꯂꯀꯥꯟꯗ ꯈꯨꯡꯒꯪꯗ ꯑꯩꯈꯣꯏ ꯆꯠꯂꯀꯥꯟꯗ ꯑꯩꯈꯣꯏ ꯒ꯭ꯌꯥꯟ ꯇꯥꯃꯤꯟꯅꯕ, ꯑꯗꯨꯒ ꯑꯩꯈꯣꯏꯅ ꯂꯥꯛꯏꯕ ꯁꯔꯀꯥꯔ, ꯄꯥꯜꯂꯤꯕ ꯁꯔꯀꯥꯔ ꯑꯁꯤ ꯑꯩꯈꯣꯏ ꯈꯪꯃꯤꯟꯅꯔꯒ ꯑꯩꯈꯣꯏ ꯉꯁꯤꯒꯤ ꯆꯠꯊꯔꯤꯕ ꯀ꯭ꯔꯥꯏꯝ ꯇꯧꯔꯤꯕ ꯃꯌꯥꯝꯁꯦ ꯑꯩꯈꯣꯏ ꯄꯨꯝꯅꯃꯛ ꯈꯪꯃꯤꯟꯅꯔꯀꯥꯟꯗ ꯑꯑꯣꯟꯕ ꯁꯃꯥꯖ ꯑꯃ, ꯑꯑꯣꯟꯕ ꯁꯛꯇꯝ ꯑꯃ ꯂꯥꯛꯅꯅꯕꯒꯤꯗꯃꯛꯇ ꯑꯩꯈꯣꯏꯒꯤ ꯉꯁꯤꯒꯤ ꯆꯠꯊꯖꯕ ꯀꯩꯅꯣꯅꯤ, ꯉꯁꯤꯒꯤ ꯄ꯭ꯔꯦꯁ ꯀꯩꯅꯣ ꯃꯤꯠ ꯑꯁꯤ꯫ ꯏꯝꯐꯥꯜ ꯏꯁꯇ ꯉꯥꯒꯤ ꯄꯣꯠꯊꯣꯛ ꯃꯔꯥꯡ ꯀꯥꯏꯅ ꯄꯨꯊꯣꯛꯍꯟꯅꯕꯒꯤ ꯄꯥꯟꯗꯝꯗ ꯗꯤꯁꯇ꯭ꯔꯤꯛ ꯐꯤꯁꯔꯤ ꯑꯣꯐꯤꯁꯔ ꯏꯝꯐꯥꯜ ꯏꯁꯅ ꯁꯤꯟꯗꯨꯅ ꯉꯁꯤ ꯏꯝꯐꯥꯜ ꯏꯁ DC ꯀꯝꯄ꯭ꯂꯦꯛꯁꯇ ꯂꯩꯕ SIRD ꯍꯣꯜꯗ ꯅꯨꯃꯤꯠ 5ꯅꯤꯒꯤ ꯑꯣꯏꯕ ꯉꯥꯃꯤꯁꯤꯡꯒꯤ ꯑꯣꯏꯕ ꯇ꯭ꯔꯦꯅꯤꯡ ꯄ꯭ꯔꯣꯒ꯭ꯔꯥꯝ ꯑꯃ ꯍꯧꯈ꯭ꯔꯦ꯫ ꯉꯁꯤ ꯍꯧꯗꯣꯛꯄꯒꯤ ꯊꯧꯔꯝꯗ ꯐꯤꯁꯔꯤꯁ ꯗꯥꯏꯔꯦꯛꯇꯔ ꯀꯦ ꯁꯔꯠꯀꯨꯃꯥꯔ, ꯑꯦꯗꯤꯁꯅꯦꯜ ꯗꯥꯏꯔꯦꯛꯇꯔ ꯀꯦ ꯑꯩꯆ ꯃꯦꯝꯆꯥ ꯑꯃꯗꯤ ꯖꯣꯏꯟꯠ ꯗꯥꯏꯔꯦꯛꯇꯔ ꯗꯦꯕꯤꯠ ꯀꯦ ꯁꯤꯝꯔꯦꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯐꯥꯔꯃꯔ 35ꯅ ꯁꯔꯨꯛ ꯌꯥꯈꯤꯕ ꯇ꯭ꯔꯦꯅꯤꯡ ꯄ꯭ꯔꯣꯒ꯭ꯔꯥꯝ ꯍꯧꯗꯣꯛꯄꯒ ꯃꯔꯤ ꯂꯩꯅꯅ ꯗꯥꯏꯔꯦꯛꯇꯔ ꯀꯦ ꯁꯔꯠꯀꯨꯃꯥꯔꯅ ꯏꯟꯗꯤꯌꯥꯒꯤ ꯑꯇꯩ ꯁ꯭ꯇꯦꯠꯁꯤꯡꯒ ꯌꯦꯡꯅꯕꯗ ꯃꯅꯤꯄꯨꯔꯒꯤ ꯉꯥꯒꯤ ꯄꯣꯠꯊꯣꯛ ꯑꯁꯤ ꯌꯥꯝꯅ ꯅꯦꯝꯂꯤ꯫ ꯃꯁꯤ ꯀꯣꯛꯅꯅꯕ ꯂꯝꯗꯝ ꯑꯁꯤꯗ ꯉꯥ ꯃꯔꯥꯡ ꯀꯥꯏꯅ ꯄꯨꯊꯣꯛꯅꯕ ꯑꯅꯧꯕ ꯃꯈꯜꯒꯤ ꯉꯥ ꯌꯣꯛꯄ ꯊꯥꯞ ꯁꯤꯖꯤꯟꯅꯗꯨꯅ ꯐꯥꯔꯃꯔꯁꯤꯡꯅ ꯄꯥꯛ ꯁꯟꯅ ꯉꯥ ꯌꯣꯛꯂꯕꯗꯤ ꯄꯣꯠꯊꯣꯛ ꯃꯔꯥꯡ ꯀꯥꯏꯅ ꯄꯨꯊꯣꯛꯄ ꯉꯝꯒꯅꯤ ꯍꯥꯏꯈꯤ꯫ ꯑꯩꯈꯣꯏ ꯃꯅꯤꯄꯨꯔꯗ ꯄꯨꯊꯣꯛꯑꯦ ꯍꯥꯏꯔꯤꯕꯁꯤ 3000 ꯀꯦꯖꯤ ꯌꯧꯕꯗ ꯌꯥꯝꯅ ꯋꯥꯏ꯫ ꯐꯦꯛꯇꯔ ꯃꯌꯥꯝ ꯑꯃꯗꯤ ꯂꯩ, ꯍꯥꯏꯗꯤ ꯁꯣꯏꯜꯒꯤ ꯐꯦꯛꯇꯔ, ꯀ꯭ꯂꯥꯏꯃꯦꯠꯀꯤ ꯐꯦꯛꯇꯔ, ꯑꯗꯩ ꯃꯆꯤꯟꯖꯥꯛꯀꯤ ꯐꯦꯛꯇꯔ꯫ ꯐꯦꯛꯇꯔ ꯑꯍꯨꯝꯁꯤ ꯄꯨꯜꯂꯒ ꯑꯩꯈꯣꯏ ꯃꯅꯤꯄꯨꯔꯁꯤꯗ ꯑꯩꯈꯣꯏꯒꯤ ꯃꯄꯥꯟ ꯂꯝꯗ ꯄꯨꯊꯣꯛꯏꯕ ꯑꯩꯈꯣꯏ ꯉꯥꯊꯣꯛ ꯑꯁꯦ ꯁꯤ ꯌꯧꯅ ꯄꯨꯊꯣꯛ ꯉꯝꯗꯕ꯫ ꯑꯗꯨꯕꯨ ꯍꯧꯖꯤꯛꯇꯤ ꯇꯦꯛꯅꯣꯂꯣꯖꯤ ꯆꯥꯎꯈꯠꯂꯛꯑꯕꯅꯤꯅ ꯑꯇꯣꯞ ꯑꯇꯣꯞꯄ ꯑꯅꯧ ꯑꯅꯧꯕ ꯇꯦꯛꯅꯣꯂꯣꯖꯤ ꯁꯤꯖꯤꯟꯅꯔꯒꯗꯤ ꯑꯩꯈꯣꯏ ꯃꯅꯤꯄꯨꯔꯗꯁꯨ ꯃꯄꯥꯟꯒꯤ ꯑꯁꯤ ꯌꯧꯗ꯭ꯔꯐꯥꯎꯗ ꯆꯥꯡꯗꯝꯅꯕ ꯌꯥꯅ꯫ ꯃꯣꯔꯦꯒꯤ ꯏꯁꯇꯔꯟ ꯁꯥꯏꯟꯁ ꯁ꯭ꯀꯨꯜꯗ ꯅꯣꯡꯃꯒꯤ ꯑꯣꯏꯕ ꯏꯟꯚꯥꯏꯔꯟꯃꯦꯟꯠꯀꯤ ꯋꯥꯔꯛꯁꯣꯞ ꯑꯃ ꯉꯔꯥꯡ ꯄꯥꯡꯊꯣꯛꯈ꯭ꯔꯦ꯫ ꯗꯥꯏꯔꯦꯛꯇꯣꯔꯦꯠ ꯑꯣꯐ ꯏꯟꯚꯥꯏꯔꯟꯃꯦꯟꯠꯀꯤ ꯃꯤꯠꯌꯦꯡ ꯃꯈꯥꯗ ꯅꯦꯁꯅꯦꯜ ꯏꯟꯚꯥꯏꯔꯟꯃꯦꯟꯠ ꯑꯦꯋꯦꯔꯅꯦꯁ ꯄ꯭ꯔꯣꯒ꯭ꯔꯥꯝꯒꯤ ꯃꯅꯨꯡ ꯆꯟꯅ ꯄꯥꯡꯊꯣꯛꯈꯤꯕ ꯋꯥꯔꯛꯁꯣꯞ ꯑꯗꯨꯗ ꯖꯨꯅꯤꯌꯔ ꯁꯥꯏꯟꯇꯤꯐꯤꯛ ꯑꯣꯐꯤꯁꯔ Th. ꯚꯣꯒꯦꯟ, ꯃꯩꯇꯩ ꯑꯦꯖꯨꯀꯦꯁꯟ ꯁꯣꯁꯥꯏꯇꯤꯒꯤ ꯆꯦꯌꯔꯃꯦꯟ Th. ꯏꯕꯨꯡꯉꯣ ꯌꯥꯎꯅ ꯃꯤꯑꯣꯏ ꯀꯌꯥꯅ ꯁꯔꯨꯛ ꯌꯥꯈꯤ꯫ ꯋꯥ ꯉꯥꯡꯈꯤꯕꯁꯤꯡꯅ ꯑꯀꯣꯏꯕꯒꯤ ꯐꯤꯕꯝ ꯉꯥꯛ ꯁꯦꯟꯗꯨꯅ ꯊꯝꯅꯅꯕ ꯍꯣꯠꯅꯕꯗ ꯃꯤꯌꯥꯝꯅ ꯎ ꯋꯥ ꯀꯣꯛꯊꯣꯛꯄꯒꯤ ꯍꯩꯅꯕꯤ ꯊꯥꯗꯣꯛꯀꯗꯕꯅꯤ꯫ ꯃꯤꯄꯨꯝ ꯈꯨꯗꯤꯡꯃꯛꯅ ꯑꯀꯣꯏꯕꯒꯤ ꯐꯤꯕꯝ ꯀꯣꯛꯁꯤꯜꯂꯛꯄꯅ ꯊꯋꯥꯏ ꯄꯥꯟꯕ ꯖꯤꯕꯁꯤꯡꯗ ꯊꯦꯡꯅꯔꯛꯀꯗꯕ ꯑꯋꯥꯕꯁꯤꯡ ꯑꯗꯨ ꯈꯪꯃꯤꯟꯅꯕ ꯃꯊꯧ ꯇꯥꯏ ꯍꯥꯏꯕ ꯋꯥꯐꯝꯁꯤꯡ ꯐꯣꯡꯗꯣꯛꯅꯈꯤ꯫ ꯏꯟꯚꯥꯏꯔꯟꯃꯦꯟꯠꯀꯤ ꯖꯨꯅꯤꯌꯔ ꯁꯥꯏꯟꯇꯤꯐꯤꯛ ꯑꯣꯐꯤꯁꯔ Th. ꯚꯣꯒꯦꯟꯅ ꯇꯨꯡꯒꯤ ꯃꯤꯔꯣꯜꯒꯤ ꯈꯜꯂꯒ ꯅꯣꯡꯃ ꯅꯣꯡꯃꯒꯤ ꯐꯤꯕꯝ ꯁꯣꯛꯆꯤꯜꯂꯛꯂꯤꯕ ꯑꯀꯣꯏꯕꯒꯤ ꯐꯤꯕꯝꯁꯤꯡ ꯑꯁꯤ ꯀꯟꯅꯅꯕ ꯍꯣꯠꯅꯃꯤꯟꯅꯕ ꯃꯊꯧ ꯇꯥꯏ꯫ ꯃꯍꯧꯁꯥꯒꯤ ꯑꯣꯏꯕ ꯈꯜ ꯀꯥꯏꯍꯜꯂꯤꯕꯁꯤ ꯃꯤꯑꯣꯏꯕ ꯖꯥꯇꯤꯅꯅꯤ꯫ ꯃꯁꯤ ꯈꯪꯅ ꯃꯤꯑꯣꯏꯕ ꯖꯥꯇꯤꯅ ꯑꯀꯣꯏꯕꯒꯤ ꯐꯤꯕꯝ ꯌꯣꯛꯈꯠꯅꯕ ꯍꯣꯠꯅꯕ ꯇꯉꯥꯏ ꯐꯗꯦ ꯍꯥꯏꯈꯤ꯫ ꯑꯩꯈꯣꯏꯒꯤ ꯔꯤꯆ ꯑꯣꯏꯕ ꯕꯥꯏꯑꯣꯗꯥꯏꯚꯔꯁꯤꯇꯤ ꯑꯁꯤ ꯉꯁꯤ ꯑꯩꯈꯣꯏꯅ ꯀꯟꯖꯔꯚ ꯇꯧꯍꯧꯗ꯭ꯔꯒꯗꯤ, ꯄ꯭ꯔꯣꯇꯦꯛ ꯇꯧꯍꯧꯗ꯭ꯔꯒꯗꯤ, ꯃꯁꯤ ꯑꯩꯈꯣꯏꯅ ꯈꯪꯍꯧꯗꯕ ꯇꯥꯔꯕꯣꯏꯗꯤ ꯀꯩꯗꯧꯏ? ꯑꯩꯈꯣꯏꯗ ꯂꯝꯕꯤꯁꯦ ꯑꯩꯈꯣꯏꯒꯤ ꯖꯦꯅꯦꯔꯦꯁꯟꯅ ꯋꯥꯒꯗꯧꯕ ꯃꯌꯥꯝꯁꯤꯡ ꯑꯗꯣ ꯁꯥꯏꯟꯇꯤꯁꯅ ꯀꯔꯤꯅꯣ ꯃꯌꯥꯝꯅ ꯎꯕꯤꯔꯀꯥꯟꯗ ꯃꯁꯤꯒꯤ ꯀꯟꯖꯥꯔꯕꯦꯁꯟ ꯑꯁꯦ ꯇꯧꯕ ꯃꯊꯧ ꯇꯥꯏ for the next generation. ꯑꯗꯨꯒꯤ ꯊꯕꯛꯁꯦ ꯏꯆꯝ ꯆꯝꯅ꯫ ꯇꯨꯡꯗ ꯏꯁꯇꯔꯟ ꯁꯥꯏꯟꯁ ꯁ꯭ꯀꯨꯜꯒꯤ ꯑꯀꯣꯏꯕꯗ ꯃꯩꯇꯩ ꯑꯦꯖꯨꯀꯦꯁꯟ ꯁꯣꯁꯥꯏꯇꯤ, ꯑꯀꯣꯗꯣꯝ ꯑꯃꯗꯤ ꯅꯨꯄꯤ ꯂꯨꯞꯀꯤ ꯃꯤꯑꯣꯏ ꯀꯌꯥ ꯌꯥꯎꯅ ꯎ ꯆꯥꯔꯥ ꯀꯌꯥ ꯊꯥꯈꯤ꯫ ꯊꯧꯕꯥꯜ ꯗꯤꯁꯇ꯭ꯔꯤꯛꯀꯤ ꯚꯤꯂꯦꯖ ꯅꯝꯕꯔ 33 ꯈꯥꯉꯕꯣꯛꯀꯤ ꯖꯨꯔꯤꯁꯗꯤꯛꯁꯟꯗ ꯂꯩꯔꯤꯕ ꯆꯤꯐ ꯖꯨꯗꯤꯁꯤꯌꯦꯜ ꯃꯦꯖꯤꯁꯇ꯭ꯔꯦꯠꯀꯤ ꯀꯝꯄ꯭ꯂꯦꯛꯁꯇ ꯗꯤꯁꯇ꯭ꯔꯤꯛ ꯁꯦꯁꯟ ꯀꯣꯔꯠ ꯑꯃ ꯁꯪꯒꯥꯒꯗꯧꯔꯤꯕ ꯑꯁꯤ ꯄ꯭ꯔꯖꯥ ꯈꯨꯗꯤꯡꯃꯛꯅ ꯇꯔꯥꯝꯅ ꯑꯣꯛꯏ꯫ ꯍꯥꯏꯔꯤꯕ ꯀꯣꯔꯠ ꯑꯁꯤꯒꯤ ꯄꯣꯁꯇꯦꯜ ꯑꯦꯗ꯭ꯔꯦꯁꯇ ꯈꯥꯉꯕꯣꯛ ꯍꯥꯞꯆꯤꯟꯗꯨꯅ ꯄ꯭ꯔꯖꯥꯁꯤꯡꯗ ꯍꯦꯟꯅ ꯈꯨꯗꯣꯡꯆꯥꯕ ꯐꯪꯍꯟꯅꯅꯕ Voluntary Educational Development Social and Cultural Organisation ꯈꯥꯉꯕꯣꯛꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯄꯨꯂꯤꯁ ꯑꯃꯗꯤ ꯄ꯭ꯔꯦꯁꯁꯤꯡꯅ ꯊꯦꯡꯅꯔꯤꯕ ꯈꯨꯗꯣꯡꯆꯥꯗꯕꯁꯤꯡ ꯄꯨꯟꯅ ꯈꯪꯃꯤꯟꯅꯗꯨꯅ ꯂꯩꯕꯥꯛꯀꯤ ꯆꯥꯎꯈꯠ ꯆꯥꯎꯈꯠꯅꯕ ꯍꯣꯠꯅꯃꯤꯟꯅꯁꯤ ꯍꯥꯏꯅ DGP ꯋꯥꯏ ꯖꯣꯏꯀꯨꯃꯥꯔꯅ ꯉꯁꯤ ꯑꯝꯖꯨꯒꯤ ꯃꯤꯍꯨꯠꯁꯤꯡꯗ ꯐꯣꯡꯗꯣꯔꯛꯈ꯭ꯔꯦ꯫ ꯑꯝꯖꯨꯒꯤ ꯄ꯭ꯔꯦꯁꯤꯗꯦꯟꯠ ꯋꯥꯡꯈꯦꯝꯆꯥ ꯁ꯭ꯌꯥꯝꯖꯥꯏꯅ ꯂꯨꯆꯤꯡꯕ ꯁ꯭ꯇꯦꯟꯗꯤꯡ ꯀꯃꯤꯇꯤꯒꯤ ꯃꯤꯍꯨꯠꯁꯤꯡꯒ DGP ꯖꯣꯏꯀꯨꯃꯥꯔꯒꯤ ꯑꯣꯐꯤꯁ ꯆꯦꯝꯕꯔꯗ ꯎꯅꯗꯨꯅ ꯁꯛꯈꯪ ꯃꯥꯏꯈꯪꯅꯕ ꯑꯗꯨꯗ DGPꯅ ꯃꯈꯥ ꯇꯥꯅ ꯐꯣꯡꯗꯣꯛꯈꯤꯕꯗ, ꯊꯦꯡꯅꯔꯤꯕ ꯈꯨꯗꯣꯡꯆꯥꯗꯕꯁꯤꯡ ꯅꯤꯡꯊꯤꯅ ꯏ-ꯄꯥꯎ ꯐꯥꯎꯗꯣꯛꯃꯤꯟꯅꯗꯨꯅ ꯈꯪꯗꯣꯛꯃꯤꯟꯅꯅꯕ ꯆꯪꯏ꯫ ꯄꯨꯂꯤꯁ ꯑꯃꯁꯨꯡ ꯄ꯭ꯔꯦꯁꯅ ꯊꯦꯡꯅꯔꯤꯕ ꯑꯣꯏꯔꯛꯄ ꯌꯥꯕ ꯑꯃꯗꯤ ꯂꯩꯕꯥꯛꯀꯤꯗꯃꯛ ꯍꯦꯟꯅ ꯐꯕ ꯁꯔꯚꯤꯁ ꯑꯃ ꯄꯤꯕꯗ ꯃꯊꯧ ꯇꯥꯕ ꯋꯥꯐꯝꯁꯤꯡꯒꯤ ꯃꯇꯥꯡꯗ ꯁꯦꯃꯤꯅꯥꯔ ꯑꯃ ꯄꯥꯡꯊꯣꯛꯁꯤ ꯍꯥꯏꯕ ꯋꯥꯐꯝ ꯐꯥꯎꯕ DGPꯅ ꯄꯨꯊꯣꯔꯛꯈꯤ꯫ DGPꯒꯤ ꯋꯥꯐꯝ ꯑꯗꯨꯒꯤ ꯃꯇꯨꯡ ꯏꯟꯅ ꯂꯥꯛꯂꯤꯕ ꯖꯨꯂꯥꯏꯒꯤ ꯇꯥꯡ 28ꯗ ꯑꯍꯥꯟꯕ ꯕꯇꯥꯂꯤꯌꯟ ꯃꯅꯤꯄꯨꯔ ꯔꯥꯏꯐꯜꯁꯀꯤ ꯕꯪꯀꯦꯠ ꯍꯣꯜꯗ ꯂꯩꯕꯥꯛꯀꯤ ꯑꯣꯏꯅ ꯑꯃꯗꯤ ꯄꯨꯂꯤꯁ ꯑꯃꯁꯨꯡ ꯄ꯭ꯔꯦꯁ ꯑꯅꯤꯒꯤ ꯂꯩꯅꯔꯤꯕ ꯃꯔꯤ ꯍꯦꯟꯅ ꯐꯍꯟꯅꯕ ꯑꯄꯨꯟꯕ ꯃꯤꯐꯝ ꯑꯃ ꯄꯥꯡꯊꯣꯛꯂꯒꯅꯤ꯫ ꯃꯤꯐꯝ ꯑꯁꯤꯗ ꯃꯤꯌꯥꯝꯅ ꯃꯣꯠ ꯄꯤꯕꯤꯅꯕꯁꯨ DGPꯅ ꯑꯄꯤꯜ ꯇꯧꯈꯤ꯫ ꯄꯨꯂꯤꯁꯀ ꯄ꯭ꯔꯦꯁꯀ ꯑꯅꯤꯁꯤꯒꯤ ꯔꯤꯂꯦꯁꯟꯁꯤ ꯐꯖꯅ ꯂꯩꯅꯕ, ꯂꯩꯅꯕꯗ ꯅꯠꯇꯅ ꯄ꯭ꯔꯣꯄꯔꯂꯤ ꯑꯟꯗꯔꯁ꯭ꯇꯦꯟꯗꯤꯡ ꯇꯧꯕ, ꯄ꯭ꯔꯦꯁꯀꯤꯁꯨ ꯄ꯭ꯔꯣꯕ꯭ꯂꯦꯝ ꯀꯔꯤꯅꯣ, ꯄꯨꯂꯤꯁꯀꯤꯁꯨ ꯄ꯭ꯔꯣꯕ꯭ꯂꯦꯝ ꯀꯔꯤꯅꯣ, ꯑꯗꯨꯒ ꯑꯩꯈꯣꯏ ꯄꯨꯟꯅ ꯋꯥꯛ ꯇꯧꯃꯤꯟꯅꯔꯒ ꯑꯩꯈꯣꯏꯅ ꯇꯧꯒꯗꯣꯏꯁꯤ ꯀꯔꯤꯅꯣ? ꯑꯩꯒꯤ ꯋꯥꯈꯜꯗꯗꯤ ꯄ꯭ꯔꯦꯁꯀꯤꯁꯨ ꯄꯨꯂꯤꯁꯀꯤꯁꯨ ꯄꯔꯄꯁ ꯑꯃꯇꯅꯤ, to deliver justice to the people ꯍꯥꯏꯕ ꯊꯤꯝ ꯑꯁꯦ ꯃꯁꯤꯗ ꯕꯦꯁ ꯇꯧꯔꯒ ꯑꯩꯈꯣꯏ ꯄ꯭ꯔꯦꯁꯀꯤ ꯏꯆꯤꯟ ꯏꯅꯥꯎ ꯃꯌꯥꯝꯗꯁꯨ ꯔꯤꯀ꯭ꯋꯦꯁ ꯇꯧꯔꯒ ꯑꯩꯈꯣꯏ ꯗꯤꯁꯀꯁ ꯇꯧꯔꯒ ꯂꯥꯛꯂꯤꯕ ꯇꯥꯡ 28 ꯖꯨꯂꯥꯏꯒꯤ ꯃꯁꯤꯗ ꯄꯨꯡ 11:30 ꯑꯗꯨꯋꯥꯏꯗꯒꯤ ꯍꯧꯔꯒ ꯄꯨꯂꯤꯁ ꯄ꯭ꯔꯦꯁ ꯑꯅꯤꯒꯤ ꯔꯤꯂꯦꯁꯟ ꯑꯗꯨꯒ how to deliver justice to the people ꯍꯥꯏꯕꯁꯤꯗ ꯕꯦꯁ ꯇꯧꯔꯒ ꯑꯩꯈꯣꯏ ꯁꯦꯃꯤꯅꯥꯔ ꯑꯃ ꯇꯧꯒꯦ, ꯇꯧꯕꯒꯤ ꯑꯗꯨꯃꯥꯏꯅ ꯇꯧꯅ ꯇꯧꯒꯦ ꯍꯥꯏꯕꯒꯤ ꯄ꯭ꯔꯣꯄꯣꯖꯦꯜ ꯑꯃ ꯂꯩ꯫ ꯏꯟꯅꯔ ꯃꯅꯤꯄꯨꯔ ꯂꯣꯛ ꯁꯚꯥ ꯌꯨꯊ ꯀꯪꯒ꯭ꯔꯦꯁ ꯀꯃꯤꯇꯤꯅ ꯁꯤꯟꯗꯨꯅ ꯅꯣꯡꯃꯒꯤ ꯑꯣꯏꯕ ꯂꯣꯛ ꯁꯚꯥ ꯌꯨꯊ ꯀꯟꯚꯦꯟꯁꯟ ꯑꯃ ꯅꯤꯡꯊꯧꯈꯣꯡ ꯈꯥ ꯃꯜꯇꯤꯄꯔꯄꯁ ꯀꯝꯃ꯭ꯌꯨꯅꯤꯇꯤ ꯍꯣꯜꯗ ꯉꯔꯥꯡ ꯄꯥꯡꯊꯣꯛꯈ꯭ꯔꯦ꯫ ꯊꯧꯔꯝ ꯑꯗꯨꯗ ꯗꯦꯄ꯭ꯌꯨꯇꯤ ꯆꯤꯐ ꯃꯤꯅꯤꯁꯇꯔ ꯒꯥꯏꯈꯉꯝ, ꯀꯣꯃꯔꯁ ꯑꯦꯟ ꯏꯟꯗꯁꯇ꯭ꯔꯤꯒꯤ ꯃꯤꯅꯤꯁꯇꯔ ꯒꯣꯕꯤꯟꯗꯥꯁ, ꯃꯅꯤꯄꯨꯔ ꯄ꯭ꯔꯗꯦꯁ ꯌꯨꯊ ꯀꯪꯒ꯭ꯔꯦꯁ ꯀꯃꯤꯇꯤꯒꯤ ꯄ꯭ꯔꯦꯁꯤꯗꯦꯟꯠ ꯑꯃꯤꯔ ꯍꯨꯁꯦꯟ, ꯂꯣꯛ ꯁꯚꯥꯒꯤ MP doctor T ꯃꯩꯅ꯭ꯌ, MLA S ꯕꯤꯔꯥ, ꯃꯅꯤꯄꯨꯔ ꯄ꯭ꯔꯗꯦꯁ ꯌꯨꯊ ꯃꯍꯤꯂꯥ ꯀꯪꯒ꯭ꯔꯦꯁ ꯀꯃꯤꯇꯤꯒꯤ ꯄ꯭ꯔꯦꯁꯤꯗꯦꯟꯠ RK ꯔꯥꯅꯤ ꯁꯅꯥ ꯌꯥꯎꯅ ꯀꯔꯃꯤ ꯀꯌꯥꯅ ꯁꯔꯨꯛ ꯌꯥꯈꯤ꯫ RK ꯔꯥꯅꯤ ꯁꯅꯥꯅ ꯃꯅꯤꯄꯨꯔꯒꯤ ꯅꯨꯄꯤ ꯑꯉꯥꯡ ꯀꯌꯥꯒꯤ ꯃꯥꯌꯣꯛꯇ ꯆꯠꯊꯔꯤꯕ ꯀ꯭ꯔꯥꯏꯝꯁꯤꯡ ꯁꯔꯀꯥꯔ ꯈꯛꯇꯗ ꯏꯟꯊꯣꯛꯄꯒꯤ ꯃꯍꯨꯠꯇ ꯄꯨꯟꯅ ꯊꯦꯡꯅꯃꯤꯟꯅꯁꯤ꯫ ꯅꯨꯄꯤ ꯑꯃꯕꯨ ꯏꯖꯠ ꯃꯥꯡꯍꯟꯈ꯭ꯔꯦ ꯍꯥꯏꯕ ꯋꯥꯐꯝ ꯂꯥꯛꯄ ꯃꯇꯝꯗ ꯃꯤꯌꯥꯝꯅ ꯏꯍꯧ ꯍꯥꯟꯅ ꯁꯥꯒꯠꯄꯒꯤ ꯃꯍꯨꯠꯇ ꯑꯆꯨꯝ ꯑꯔꯥꯟ ꯈꯪꯗꯣꯛꯄꯒ ꯂꯣꯏꯅꯅ ꯗꯤꯁꯇ꯭ꯔꯤꯛꯀꯤ SPꯗ ꯔꯤꯄꯣꯔꯠ ꯇꯧꯔꯕ ꯃꯇꯨꯡꯗ ꯑꯁꯦꯡꯕ ꯃꯤꯑꯣꯏꯁꯤꯡ ꯈꯪꯗꯣꯛꯇꯨꯅ ꯆꯩꯔꯥꯛ ꯄꯤꯅꯅꯕ ꯍꯣꯠꯅꯃꯤꯟꯅꯁꯤ ꯍꯥꯏꯈꯤ꯫ ꯗꯦꯄ꯭ꯌꯨꯇꯤ ꯆꯤꯐ ꯃꯤꯅꯤꯁꯇꯔ ꯒꯥꯏꯈꯥꯉꯝꯅ ꯚꯥꯔꯠꯇ BJP ꯑꯁꯤ ꯃꯄꯨꯡ ꯐꯥꯅ ꯂꯩꯈꯥ ꯇꯥꯔꯦ, UPAꯒꯤ ꯑꯍꯨꯝꯂꯛ ꯁꯨꯕ ꯇꯔꯝ ꯁꯣꯏꯗꯅ ꯂꯥꯛꯂꯒꯅꯤ ꯍꯥꯏꯈꯤ꯫ ꯑꯍꯨꯝꯂꯛ ꯁꯨꯕ ꯁꯕ ꯖꯨꯅꯤꯌꯔ ꯑꯃꯗꯤ senior state level Jeet Kune Do championship Thoubal district ꯑꯃꯁꯨꯡ ꯕꯤꯁꯅꯨꯄꯨꯔ ꯗꯤꯁꯇ꯭ꯔꯤꯛꯅ ꯖꯣꯏꯟꯠ ꯋꯤꯅꯔ ꯑꯣꯏꯈ꯭ꯔꯦ꯫ Jeet Kune Do Association of Manipurꯅ ꯁꯤꯟꯗꯨꯅ ꯌꯥꯏꯔꯤꯄꯣꯛ ꯕꯤꯁꯅꯨ ꯅꯍꯥ ꯃꯌꯥꯏ ꯂꯩꯀꯥꯏ ꯀꯝꯃ꯭ꯌꯨꯅꯤꯇꯤ ꯍꯣꯜꯗ ꯆꯠꯊꯔꯛꯄ ꯆꯦꯝꯄꯤꯌꯟꯁꯤꯞ ꯑꯁꯤꯒꯤ ꯂꯣꯏꯁꯤꯟꯕꯒꯤ ꯊꯧꯔꯝꯗ ꯄꯥꯔꯂꯤꯌꯥꯃꯦꯟꯇꯔꯤ ꯁꯦꯀ꯭ꯔꯦꯇꯔꯤ ꯃꯦꯘꯆꯟꯗ꯭ꯔ, ꯌꯥꯏꯔꯤꯄꯣꯛ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ Th ꯅꯣꯀꯨꯜ ꯑꯃꯗꯤ ꯖꯒꯥ ꯑꯁꯤꯒꯤ ꯃꯁꯛ ꯅꯥꯏꯔꯕ ꯃꯤꯑꯣꯏ ꯀꯌꯥꯁꯨ ꯁꯔꯨꯛ ꯌꯥꯈꯤ꯫ ꯄꯥꯔꯂꯤꯌꯥꯃꯦꯟꯇꯔꯤ ꯁꯦꯀ꯭ꯔꯦꯇꯔꯤ ꯃꯦꯘꯆꯟꯗ꯭ꯔꯅ ꯁ꯭ꯄꯣꯔꯠꯁ ꯍꯥꯏꯕꯁꯤ ꯃꯤꯑꯣꯏꯕꯒꯤ ꯄꯨꯟꯁꯤꯗ ꯆꯪꯗ꯭ꯔꯕ ꯌꯥꯗ꯭ꯔꯕ ꯃꯆꯥꯛ ꯑꯃꯅꯤ꯫ ꯃꯁꯤꯅ ꯃꯤꯑꯣꯏꯕ ꯑꯃꯒꯤ ꯑꯐꯕ ꯄꯨꯟꯁꯤ ꯁꯦꯝꯕ ꯉꯝꯃꯤ꯫ ꯃꯤꯄꯨꯝ ꯈꯨꯗꯤꯡꯅ ꯃꯍꯩ ꯃꯁꯤꯡꯗ ꯅꯠꯇꯅ ꯁꯥꯟꯅ ꯈꯣꯠꯅꯕꯒꯤ ꯂꯝꯗ ꯃꯥꯏ ꯑꯣꯟꯁꯤꯟꯗꯨꯅ ꯑꯐꯕ ꯄꯨꯟꯁꯤ ꯑꯃꯗꯤ ꯑꯐꯕ ꯈꯨꯟꯅꯥꯏ ꯑꯃ ꯁꯦꯝꯅꯕ ꯍꯣꯠꯅꯕꯗ ꯊꯧꯗꯥꯡ ꯂꯧꯃꯤꯟꯅꯔꯁꯤ ꯍꯥꯏꯕ ꯑꯄꯤꯜ ꯇꯧꯈꯤ꯫ ꯇꯨꯡꯗ ꯃꯀꯣꯛ ꯃꯊꯪ ꯇꯥꯔꯕꯁꯤꯡꯗ ꯄꯥꯔꯂꯤꯌꯥꯃꯦꯟꯇꯔꯤ ꯁꯦꯀ꯭ꯔꯦꯇꯔꯤꯅ ꯃꯅꯥ ꯃꯊꯨꯝ ꯄꯤꯗꯨꯅ ꯄꯨꯛꯅꯤꯡ ꯊꯧꯒꯠꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯈꯜ ꯑꯃꯠꯇꯒꯤ ꯁꯛꯇꯤꯅ ꯁꯅꯥ ꯀꯣꯅꯨꯡꯗ ꯂꯩꯔꯤꯕ ꯏꯕꯨꯙꯧꯒꯤ ꯈꯨꯕꯝ ꯃꯨꯟꯕ ꯉꯝꯂꯣꯏ ꯍꯥꯏꯅ ꯅꯧꯅ ꯈꯜꯂꯕ ꯁꯅꯥ ꯀꯣꯅꯨꯡ ꯁꯦꯝꯒꯠ ꯂꯨꯞꯀꯤ ꯄ꯭ꯔꯦꯁꯤꯗꯦꯟꯠ ꯒꯣꯄꯥꯜ ꯃꯆꯥ ꯑꯉꯣꯝꯆꯥꯅ ꯐꯣꯡꯗꯣꯛꯈ꯭ꯔꯦ꯫ ꯍꯧꯖꯤꯛꯀꯤ ꯑꯣꯏꯅꯗꯤ ISTV ꯄꯥꯎ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫